ꯑꯩꯁꯨ ꯌꯥꯝꯈ꯭ꯔꯦ꯫ ꯑꯁ, ꯀꯥꯟꯇꯤ ꯅꯪ ꯑꯗꯨ ꯆꯥꯔꯗꯤ ꯁꯤꯔꯅꯤꯍꯦ꯫ ꯁꯤꯗꯤ ꯌꯥꯝꯃꯦꯍꯦ꯫ ꯀꯞꯁꯟꯅꯒꯅꯨ꯫ ꯍꯩ, ꯀꯞꯁꯟꯅꯒꯅꯨ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯀꯥꯡ ꯅꯨꯃꯤꯠꯀꯣ꯫ ꯈꯦꯆꯤ ꯃꯌꯥꯝ ꯆꯥꯗꯣꯏ ꯇꯧꯔꯤ꯫ ꯑꯩꯕꯨꯗꯤ ꯈꯦꯆꯤ ꯀꯌꯥ ꯄꯥꯝꯗꯦꯕꯀꯣ꯫ ꯑꯗꯒꯤ ꯑꯩꯅꯁꯨ ꯈꯦꯆꯤ ꯄꯥꯝꯗꯦ, ꯏꯆꯥꯅꯨꯄꯥꯁꯨ ꯈꯦꯆꯤ ꯄꯥꯝꯗꯦ꯫ ꯑꯗꯨꯅ ꯑꯔꯨꯁꯨ ꯂꯥꯛꯑꯦ, ꯃꯌꯥꯝꯁꯨ ꯂꯣꯏꯅ ꯂꯥꯛꯑꯦ꯫ ꯑꯗꯨꯅ ꯃꯣꯏ ꯑꯍꯨꯝꯗꯤ ꯆꯥꯛ ꯆꯥꯊꯣꯛꯈ꯭ꯔꯦꯀꯣ꯫ ꯑꯗꯨꯅ ꯑꯩꯁꯨ ꯈꯦꯆꯤ ꯀꯌꯥꯝ ꯄꯥꯝꯕ ꯑꯣꯏꯗꯦ꯫ ꯑꯗꯨꯝ ꯃꯄꯥꯟꯗ ꯃꯌꯥꯝ ꯈꯦꯆꯤ ꯆꯥꯗꯣꯏꯒꯤ ꯇꯧꯔꯤꯌꯦ꯫ ꯑꯗꯨꯅ ꯑꯩꯈꯣꯏ ꯑꯔꯨꯁ ꯂꯥꯛꯏꯁꯤꯅ ꯒꯦꯝ ꯁꯥꯟꯅꯕ꯫ ꯑꯔꯨꯁ! ꯇꯤꯚꯤ! ꯕꯥꯁꯨꯁꯤꯗ ꯀꯥꯞꯄꯤꯀꯣ, ꯅꯪ ꯂꯝ ꯍꯦꯟꯕ ꯌꯥꯗꯦ꯫ ꯇꯦꯝꯕꯁꯤꯡꯁꯦ ꯏꯆꯥꯅꯨꯄꯥꯗ ꯀꯥꯔꯟ ꯇꯧꯗꯣꯏꯒꯤ ꯅꯠꯇ꯭ꯔꯥ? ꯇꯨ, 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 ꯌꯦꯡꯉꯨ, ꯇꯨ, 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 ꯇꯨ꯫ ꯇꯧꯔꯤꯁꯤ ꯌꯦꯡꯉꯨ ꯁꯤꯗꯅꯀꯣ, ꯑꯗꯨꯒ ꯂꯥꯎꯅꯔꯛꯇꯣꯏꯅꯤ ꯏꯆꯥꯅꯨꯄꯥꯒ꯫ ꯇꯧꯅꯨ, ꯊꯣꯏꯕꯤ꯫ ꯑꯗꯨꯅ ꯄꯨꯡꯗꯤ 12 ꯇꯥꯁꯜꯂꯛꯑꯦ꯫ ꯑꯩꯗꯤ ꯌꯥꯝ ꯆꯥꯔꯣꯏꯍꯦ, ꯑꯩꯗꯤ ꯈꯦꯆꯤꯗꯣ꯫ ꯌꯥꯔꯦ, ꯏꯕꯥꯅꯤ ꯆꯥꯃꯤꯟꯅꯔꯁꯤ꯫ ꯑꯗꯨꯅ ꯀꯌꯥ ꯄꯥꯝꯕ ꯑꯣꯏꯗꯦꯕ ꯈꯦꯆꯤꯁꯦ꯫ ꯍꯣꯏ, ꯌꯦꯟ ꯃꯇꯨꯝ, ꯌꯦꯟ ꯑꯊꯣꯡꯕꯒꯨꯝꯕ ꯌꯥꯎꯔꯒꯗꯤ ꯈꯪꯗꯦꯀꯣ꯫ ꯍꯥꯏꯒꯨꯝꯅ ꯁꯟ ꯑꯃ ꯆꯥꯁꯦ꯫ ꯁꯟ ꯑꯃ ꯆꯥꯕꯒꯤ ꯄ꯭ꯔꯣꯒ꯭ꯔꯥꯝꯗꯣ ꯍꯟꯗꯛ ꯏꯔꯥꯏ ꯅꯨꯃꯤꯠ꯫ ꯀꯥꯖꯤꯅ ꯉꯝꯗꯣꯏꯔꯣ? ꯑꯩ ꯀꯦꯖꯤ ꯑꯃ ꯉꯁꯤ ꯆꯥꯔꯗꯤ꯫ ꯀꯥꯟꯇꯤꯒꯤ, ꯈꯪꯗꯦ꯫ ꯀꯥꯟꯇꯤꯒꯤ ꯈꯦꯆꯤ ꯁꯤ ꯆꯥꯔꯒꯦ꯫ ꯀꯨꯇꯤꯒꯤ ꯆꯥꯛꯁꯦ ꯌꯦꯡꯉꯣ꯫ ꯑꯩꯁꯨ ꯌꯥꯝꯈ꯭ꯔꯦ꯫ ꯑꯁ, ꯀꯥꯟꯇꯤ ꯅꯪ ꯑꯗꯨ ꯆꯥꯔꯗꯤ ꯁꯤꯔꯅꯤꯍꯦ꯫ ꯈꯦꯆꯤꯗꯤ ꯌꯥꯝꯃꯦꯍꯦ꯫ ꯅꯨꯡꯗꯥꯡ ꯆꯥꯗ꯭ꯔꯁꯨ ꯌꯥꯔꯤ, ꯀꯥꯟꯇꯤ꯫ ꯅꯨꯡꯗꯥꯡ ꯆꯥꯔꯁꯨ ꯌꯥꯔꯦ꯫ ꯑꯁ, ꯈꯦꯆꯤꯗꯤ ꯑꯩꯅ ꯃꯣꯁ ꯇꯥꯕ ꯍꯦꯜꯂꯤ꯫ ꯏꯁꯃꯥ, ꯑꯩꯒꯤꯁꯤꯅ ꯃꯣꯁ ꯇꯥꯗ꯭ꯔꯣ? ꯑꯩꯗꯤ ꯈꯔ ꯈꯔ ꯑꯄꯤꯛꯄꯗꯣ ꯈꯔ ꯃꯤꯛꯁ ꯇꯧꯁꯦ꯫ ꯂꯣꯂꯟꯗꯤ ꯃꯣꯏ ꯃꯃꯥꯅ ꯇꯧꯕꯩ ꯃꯥ ꯁꯤ ꯆꯥꯅꯤꯡꯉꯝꯒꯅꯤ꯫ ꯈꯔ ꯃꯤꯛꯁ ꯇꯧꯁꯦꯕ꯫ ꯑꯗꯨ ꯅꯣꯏ ꯋꯥꯠꯂꯒꯗꯤꯅꯦ꯫ ꯌꯥꯔꯦ, ꯌꯥꯔꯦ꯫ ꯕꯦꯝꯃ, ꯅꯪꯗꯤ? ꯀꯔꯤ? ꯁꯤꯕꯨꯗꯤ ꯌꯥꯝꯃꯤꯍꯦ꯫ ꯑꯁꯤ ꯇ꯭ꯔꯥꯏ ꯇꯧꯔꯒꯦ꯫ ꯌꯥꯝꯃꯦ ꯍꯧꯖꯤꯛꯇꯤ꯫ ꯌꯥꯝꯃꯤ ꯍꯥꯏꯔꯣ? ꯅꯠꯇꯦꯗ, ꯍꯥꯎꯔꯝꯗꯕꯒꯤ ꯋꯥꯇꯦꯗ꯫ ꯉꯝꯕ ꯉꯝꯗꯕꯒꯤ ꯄꯣꯠꯇꯨꯅꯤꯗ꯫ ꯏꯟꯖꯥꯡ ꯍꯥꯞꯄꯣ꯫ ꯀꯩꯅꯣ, ꯑꯉꯥꯡꯒ ꯆꯥꯃꯤꯟꯅꯔꯣꯀꯣ꯫ ꯀꯥꯏ ꯃꯈꯥꯗ ꯍꯥꯞꯄꯦꯀꯣ꯫ ꯁꯤꯅ ꯊꯝꯒꯦ꯫ ꯁꯦ, ꯁꯦ꯫ ꯈꯔ ꯈꯔ ꯍꯥꯞꯄꯗꯤ ꯐꯒꯗꯕꯅꯦ꯫ ꯌꯥꯔꯦ, ꯎꯇꯤ ꯌꯥꯔꯦ꯫ ꯃꯥꯏꯔꯦꯟ ꯍꯥꯞꯄꯣ, ꯑꯗꯨꯁꯨ ꯃꯥꯏꯔꯦꯟ ꯆꯥꯒꯦ꯫ ꯌꯥꯔꯦ, ꯌꯥꯔꯦ꯫ ꯑꯆꯥ ꯈꯤꯇꯪ ꯍꯥꯞꯄꯣ꯫ ꯌꯥꯔꯦ, ꯎꯇꯤ ꯌꯥꯔꯦ ꯍꯥꯏꯔꯒ꯫ ꯑꯆꯥ ꯄꯤꯔꯣ꯫ ꯕꯣꯔꯥ ꯃꯍꯤꯗꯤ ꯌꯥꯎꯗ꯭ꯔꯣ? ꯕꯣꯔꯥ ꯃꯍꯤ ꯌꯥꯎꯗ꯭ꯔꯦ꯫ ꯑꯩ ꯆꯥꯔꯣ ꯍꯥꯏꯔꯣ? ꯎꯇꯤ ꯍꯥꯏꯁꯤꯅ ꯃꯑꯣꯡ ꯑꯃ꯫ ꯆꯥꯔꯣ, ꯆꯥꯔꯣ ꯌꯥꯔꯦ꯫ ꯎꯇꯤ ꯍꯥꯏꯁꯤꯅ ꯃꯑꯣꯡ ꯑꯃ ꯑꯣꯏꯗꯣꯏꯅꯦ꯫ ꯑꯣ, ꯃꯍꯥꯎ ꯌꯦꯡꯉꯤꯕ꯭ꯔꯣ ꯑꯗꯨꯁꯨ? ꯑꯄꯦꯠꯄꯁꯤꯅ ꯑꯩꯈꯣꯏꯒꯤ ꯍꯥꯏꯇꯥꯔꯦꯅꯦ꯫ ꯑꯗꯨ ꯅꯣꯏꯒꯤ꯫ ꯑꯗꯨ ꯀꯣꯟ ꯂꯩꯕ ꯍꯟꯖꯤꯜꯂꯣ꯫ ꯁꯤꯗꯤ ꯑꯩꯈꯣꯏ ꯅꯦꯇꯣꯟꯅ ꯄꯨꯔꯛꯄꯀꯣ, ꯈꯔ꯫ ꯑꯗꯨꯅ ꯑꯩꯗꯤ ꯀꯌꯥ ꯈꯦꯆꯤꯁꯦ ꯄꯥꯝꯕꯗꯤ ꯑꯣꯏꯗꯦꯕꯀꯣ꯫ ꯆꯥꯕꯨꯗꯤ ꯆꯥꯔꯒꯁꯨ ꯌꯥꯝ ꯄꯥꯝꯅ ꯆꯥꯕ ꯀꯩꯁꯨ ꯑꯣꯏꯗ꯭ꯔꯦ꯫ ꯍꯥꯎꯕ꯭ꯔꯣ? ꯀꯅꯥꯅ ꯍꯥꯎꯒꯦ? ꯑꯗꯨꯝ ꯆꯥꯕ ꯌꯥꯏ꯫ ꯅꯣꯏ ꯃꯥꯒꯤꯅ ꯍꯥꯎꯕ꯭ꯔꯣ? ꯑꯩꯈꯣꯏꯒꯤꯅ ꯍꯥꯎꯕ꯭ꯔꯣ? ꯅꯃꯥꯅ ꯍꯥꯎꯋꯦ ꯍꯥꯏꯔꯒꯅ ꯃꯥꯜꯂꯤꯕ꯫ ꯑꯩ ꯆꯥꯗ꯭ꯔꯤ ꯁꯤ ꯑꯄꯦꯠꯄ꯫ ꯑꯆꯥꯗꯣ ꯈꯔ, ꯑꯆꯥ ꯈꯔ ꯄꯨꯔꯛꯑꯣ꯫ ꯑꯩꯒꯤꯗꯤ ꯌꯥꯔꯦ꯫ ꯌꯥꯔꯦ꯫ ꯍꯥꯎꯋꯦ, ꯑꯆꯥ꯫ ꯏꯆꯥꯅꯨꯄꯤꯒ ꯖꯦꯅꯤꯒ ꯑꯃꯨꯛ꯫ ꯀꯩꯅꯣꯒ꯫ ꯑꯁꯤꯅ ꯁꯤꯡꯖꯨ ꯃꯄꯣꯠ ꯍꯥꯏꯔꯣ? ꯆꯥꯔꯁꯤ, ꯆꯥꯔꯁꯤ, ꯆꯥꯔꯁꯤ꯫ ꯀꯔꯤꯅꯣ, ꯃꯤꯠ ꯎꯒꯦ ꯇꯧꯔꯅꯤꯍꯦ꯫ ꯃꯥꯒꯤ ꯑꯆꯥꯔꯁꯤ ꯌꯥꯝꯃꯟꯈ꯭ꯔꯦ, ꯃꯤꯠ ꯎꯒꯦ ꯇꯧꯔꯅꯦꯕ꯫ ꯑꯩꯈꯣꯏ ꯑꯃꯒꯤꯔ ꯁꯦ? ꯆꯠꯇꯦ꯫ ꯍꯥꯎꯋꯦ꯫ ꯈꯦꯆꯤ꯫ ꯑꯩ ꯃꯥꯜꯂꯤꯅꯦ꯫ ꯅꯠꯇꯦ꯫ ꯅꯥꯇꯣꯟ ꯀꯥꯏꯌꯦ꯫ ꯅꯥꯇꯣꯟ ꯀꯥꯏꯌꯦ ꯍꯥꯏ꯫ ꯅꯥꯇꯣꯟ ꯀꯥꯏ꯫ ꯃꯤꯠ ꯎꯏꯒꯦ ꯇꯧꯏꯀꯣ ꯑꯆꯥꯔꯁꯦ꯫ ꯃꯣꯏ ꯑꯅꯤ, ꯑꯅꯤ꯫ ꯏꯃꯥꯅ ꯈꯦꯆꯤꯁꯦ, ꯀꯩꯅꯣꯅꯦꯕ꯫ ꯃꯤꯁꯇ꯭ꯔꯤ ꯊꯕꯛ ꯁꯨꯍꯧꯔꯤꯕꯣ? ꯌꯥꯜꯂꯣ ꯈꯔ ꯈꯔ꯫ ꯀꯌꯥꯝ ꯂꯣꯏꯔꯕ? ꯀꯩꯅꯣ ꯇꯧꯕ ꯍꯥꯏꯗꯉꯥꯏ ꯃꯣꯏꯒꯤ ꯐ꯭ꯔꯦꯝ ꯍꯥꯏꯒꯗ꯭ꯔꯥ ꯑꯃ ꯁꯨꯃꯥꯏꯅ ꯇꯧꯕꯗꯣ, ꯑꯗꯨ ꯀꯟꯅ ꯁꯧꯍꯧꯔꯤ꯫ ꯃꯥꯏꯔꯦꯟ ꯑꯅꯤ ꯌꯥꯟꯁꯤꯟꯕ꯭ꯔꯥ? ꯂꯩꯌꯦ꯫ ꯃꯥꯏꯔꯦꯟ ꯑꯅꯤꯃꯛꯂꯕ? ꯃꯥꯏꯔꯦꯟ ꯑꯅꯤꯃꯛꯅꯦꯕ꯫ ꯍꯥꯎꯋꯦ꯫ ꯑꯃꯗꯨ ꯃꯆꯥ ꯈꯔ ꯁꯣꯛꯑꯦꯕ, ꯑꯃꯗꯣ꯫ ꯑꯣ꯫ ꯑꯆꯧꯕꯗꯣ꯫ ꯑꯩꯉꯣꯟꯗꯩꯅꯦ꯫ ꯑꯣ꯫ ꯍꯥꯎꯋꯦ ꯃꯥꯏꯔꯦꯟ꯫ ꯍꯥꯎꯔꯤꯗꯤ ꯑꯩꯒꯤꯗꯣ ꯑꯣꯏꯔꯝꯒꯅꯤ, ꯑꯍꯥꯎꯕꯅꯦ ꯍꯥꯏꯌꯦ꯫ ꯑꯁ, ꯂꯣꯏꯔꯦꯍꯦ, ꯃꯥꯅ ꯑꯩꯁꯨ, ꯑꯁ꯫ ꯀꯩꯅꯣꯒꯤꯅꯦ ꯍꯥꯏꯔꯛꯏꯅꯦ꯫ ꯑꯍꯥꯎꯕꯅꯦꯕ, ꯃꯁꯛꯇꯣ ꯑꯗꯨ ꯂꯧꯗꯤ ꯌꯥꯝ ꯂꯧꯗꯦꯕ꯫ ꯉꯥꯏꯈꯣ, ꯑꯩ ꯀꯟꯅ ꯆꯥꯔꯤꯀꯣ, ꯑꯩ ꯇꯧꯔꯛꯑꯒꯦ꯫ ꯈꯦꯆꯤ ꯀꯟꯅ ꯆꯥꯔꯤ, ꯑꯃꯨꯛ ꯇꯧꯔꯛꯑꯒꯦ꯫ ꯗꯤꯁꯇꯔꯕ ꯇꯧꯔꯛꯏꯌꯣ꯫ ꯃꯣꯔꯣꯛꯇꯨꯒ ꯃꯐꯣꯟꯗꯣ꯫ ꯌꯥꯏ, ꯌꯥꯏ꯫ ꯃꯣꯅꯤꯁ, ꯅꯪꯗꯤ? ꯄꯀꯣꯔꯥ ꯃꯍꯤꯒꯨꯝꯕ ꯑꯃ ꯌꯥꯎꯔꯝꯃꯗꯤꯀꯣ, ꯖꯣ ꯖꯣ ꯍꯩꯔ ꯆꯥ ꯌꯥꯒꯗꯕꯅꯤ꯫ ꯍꯥꯏꯗꯤ ꯅꯞ ꯅꯞ ꯂꯥꯎꯅ ꯈꯔ ꯉꯧꯔꯗꯤ ꯍꯥꯎꯗꯣꯏꯅꯦ, ꯍꯥ? ꯃꯐꯣꯟ ꯃꯔꯤꯟꯒꯗꯣ꯫ ꯌꯦꯟ ꯃꯍꯤꯗꯨꯒ ꯇꯧꯔ ꯆꯥꯔꯗꯤ ꯍꯥꯎꯅꯤ꯫ ꯅꯣꯏ ꯕꯥꯗ ꯀꯩ ꯄꯤꯖꯔꯝꯃꯦ? ꯅꯣꯏ ꯕꯥꯗ ꯀꯩ ꯄꯤꯖꯔꯝꯃꯦ? ꯈꯦꯆꯤ ꯈꯤꯇꯪꯒ ꯏꯔꯣꯝꯕꯒ꯫ ꯑꯗꯣ ꯍꯣꯔꯦꯟ ꯁꯤ ꯆꯥꯛ ꯏꯟꯖꯥꯡꯁꯦ꯫ ꯑꯁ, ꯀꯥꯟꯆꯤꯗꯤ ꯂꯣꯏꯗꯣꯏ ꯇꯧ ꯂꯩꯔꯝꯃꯤꯅꯦ꯫ ꯂꯣꯏꯁꯤꯜꯂꯒꯦ꯫ ꯀꯥꯟꯆꯤꯒꯤꯗꯤ ꯂꯣꯏꯈ꯭ꯔꯦꯅꯦ꯫ ꯁꯤꯟꯗꯣꯛꯅꯕꯅꯦ ꯑꯩꯗꯤ꯫ ꯀꯥꯟꯆꯤꯒꯤꯗꯤ ꯂꯣꯏꯈ꯭ꯔꯦꯅꯦ꯫ ꯑꯩꯗꯤ ꯌꯥꯝꯗꯦ꯫ ꯁꯨꯝ ꯈꯥꯏꯗꯣꯛꯑꯦ꯫ ꯑꯦ, ꯈꯥꯏꯗꯣꯛꯑꯁꯨ ꯉꯁꯥꯏ ꯑꯗꯨꯝ ꯐꯅꯌꯥꯝ ꯌꯥꯝꯍꯧꯕꯅꯤꯀꯣ꯫ ꯑꯩ ꯈꯥꯏꯗꯣꯛꯈ꯭ꯔꯦ ꯑꯩꯁꯨ꯫ ꯈꯥꯏꯖꯤꯟꯕ ꯑꯣꯏ ꯂꯩꯔꯝꯗꯅ꯫ ꯋꯥꯠꯂꯦꯅ ꯍꯥꯞꯆꯤꯟꯕ ꯑꯣꯏ ꯂꯩꯔꯝꯗꯅꯕ꯫ ꯑꯗꯨꯅꯦ ꯍꯥꯏꯁꯦ꯫ ꯑꯩꯈꯣꯏꯗꯤ ꯑꯣꯏꯌꯦꯗ꯫ ꯍꯣꯏ, ꯍꯣꯏ, ꯇꯦꯛꯄꯤ ꯈꯪꯉꯤ ꯑꯩꯈꯣꯏꯗꯤ꯫ ꯅꯣꯏꯒꯤꯗꯤ ꯗꯦꯕꯤ ꯑꯗꯨꯗꯤ ꯎꯗ ꯄꯥꯟꯕ ꯑꯃ ꯂꯩꯕꯅꯦꯕ, ꯇꯦꯛꯄꯤ ꯃꯥꯟꯕ ꯑꯃ꯫ ꯑꯆꯧꯕ ꯑꯗꯨꯅꯦꯕ꯫ ꯅꯣꯏ ꯇꯦꯛꯄꯤ, ꯇꯦꯛꯄꯤ꯫ ꯆꯥꯕ ꯌꯥꯗꯕꯗꯣ꯫ ꯂꯝ ꯑꯃꯒ ꯑꯃꯒ ꯃꯥꯟꯅꯗꯕꯅꯤ꯫ ꯑꯩꯈꯣꯏꯅ ꯗꯦꯕꯤ ꯁꯨꯔꯤꯟ ꯍꯥꯏꯅꯤ, ꯁꯣꯏꯕꯨꯝ ꯍꯥꯏꯅꯤ, ꯁꯣꯏꯗꯣꯟ ꯍꯥꯏꯅꯤ꯫ ꯅꯪ ꯕꯣꯔꯥꯗꯣ ꯆꯥꯔꯣꯏꯗ꯭ꯔꯣ? ꯅꯪ ꯁꯨꯡꯂꯦꯡ ꯂꯦꯡꯗꯅ ꯂꯩꯕꯗꯨꯗ ꯑꯃ ꯂꯧ꯫ ꯑꯣ, ꯊꯝꯃꯣ ꯍꯌꯦꯡ꯫ ꯂꯧꯔꯣ, ꯂꯧꯔꯣ꯫ ꯑꯩ ꯈꯨꯝꯗꯕꯅꯤꯅ ꯂꯩꯔꯛꯑꯔꯣꯏ꯫ ꯆꯥꯛ ꯇꯣꯛꯄꯒꯤ ꯑꯥꯏꯁ ꯀ꯭ꯔꯤꯝ ꯆꯥꯔꯤꯀꯣ꯫ ꯆꯥꯅꯤꯡꯗꯦ, ꯖꯦꯅꯤ꯫ ꯀꯅꯥꯝ ꯆꯥꯅꯤꯡꯗꯦꯌꯦ꯫ ꯑꯩꯈꯣꯏꯁꯨ ꯆꯥꯅꯤꯡꯗꯦꯗ꯫ ꯑꯗꯨꯅ ꯆꯥꯕ ꯂꯣꯏꯔꯦ꯫ ꯄꯨꯡꯁꯨ 1 ꯇꯥꯁꯜꯂꯛꯑꯦꯀꯣ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡ ꯂꯣꯏꯁꯤꯟꯖꯔꯒꯦ꯫ ꯑꯩ ꯕ꯭ꯂꯣꯒꯁꯤ ꯄꯥꯝꯕꯤꯔꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ꯫ ꯑꯅꯧꯕ ꯚꯤꯌꯨꯋꯔꯁ ꯑꯣꯏꯕꯤꯔꯗꯤ ꯁꯕꯁꯀ꯭ꯔꯥꯏꯕ ꯇꯧꯕꯤꯔꯝꯃꯣ, ꯀꯃꯦꯟꯠ ꯆꯥꯅꯕꯁꯨ ꯂꯩꯕꯤꯌꯣ꯫ So please be safe and be healthy. Bye bye, good night.